ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯊꯃꯣꯏ ꯃꯆꯦꯠ 14ꯁꯨꯕ ꯇꯥꯡꯀꯛ꯫ ꯉꯁꯥꯏꯗꯒꯤ ꯔꯨꯝꯗ ꯍꯪꯒꯠ ꯍꯟꯗꯥ ꯆꯠꯇꯨꯅ ꯋꯥꯈꯜ ꯑꯃꯗ ꯇꯥꯎꯗꯨꯅ ꯂꯩꯔꯝꯕꯅꯤ꯫ ꯄꯣꯀꯦꯠꯇ ꯌꯥꯎꯔꯤꯕ ꯐꯣꯟꯗꯨ ꯐꯠ ꯂꯧꯊꯣꯛꯂꯒ ꯀꯣꯜ ꯐꯠ ꯇꯧꯁꯤꯜꯂꯤ꯫ ꯔꯤꯡ ꯆꯠꯄꯒ ꯑꯗꯨꯝ ꯄꯥꯏꯈꯠꯂꯛꯏ ꯀꯣꯜꯗꯨꯁꯨ꯫ ꯙꯅꯕꯤꯔꯅ, "ꯍꯜꯂꯣ, ꯗꯣꯛꯇꯔ ꯁꯨꯔꯖ ꯑꯣꯏꯕꯤꯔꯕ꯭ꯔꯣ?" ꯁꯨꯔꯖꯁꯨ, "ꯍꯜꯂꯣ, ꯑꯣꯐꯤꯁꯥꯔ ꯁꯥꯍꯦꯕ ꯑꯣꯏꯕꯤꯔꯕꯣ? ꯏꯊꯥ ꯊꯥꯖꯗꯅ ꯀꯣꯜ ꯇꯧꯕꯤꯔꯛꯂꯤꯁꯤꯕꯨ ꯀꯔꯤ ꯂꯩꯕꯤꯒꯦ? ꯌꯨꯝꯗ ꯂꯥꯛꯄꯤꯕ꯭ꯔꯣ? ꯀꯝꯗꯧꯕꯅꯣ?" ꯙꯅꯕꯤꯔ ꯅꯣꯛꯐꯦꯠ ꯇꯧꯔꯒ, "ꯂꯥꯛꯄꯒꯤꯗꯤ ꯂꯥꯛꯑꯦ, ꯑꯗꯣ ꯀꯩꯅꯣꯝꯇ ꯇꯥꯟꯅꯒꯦꯅ ꯀꯣꯜ ꯇꯧꯔꯛꯄꯅꯤ꯫" "ꯍꯥꯏꯌꯨ ꯀꯩꯅꯣ, ꯀꯩ ꯇꯥꯟꯅꯁꯦ ꯍꯥꯏꯕꯅꯣ?" "ꯑꯉꯥꯡ ꯑꯃ ꯃꯁꯥꯁꯦ ꯇ꯭ꯔꯣꯃꯥ ꯂꯩꯔꯕꯗꯧꯅ ꯑꯩꯅ ꯎꯕ꯫ ꯑꯗꯣ ꯃꯥꯁꯦ ꯑꯍꯤꯡ ꯇꯨꯝꯕ ꯌꯥꯗꯕꯒꯤ ꯄ꯭ꯔꯣꯕ꯭ꯂꯦꯝꯁꯨ ꯈꯔ ꯂꯩꯔꯦ꯫ ꯁ꯭ꯂꯤꯄꯤꯡ ꯄꯤꯜꯁꯀꯨꯝꯕ ꯈꯔ ꯁꯤꯖꯤꯟꯅꯕ꯫ ꯑꯗꯣ ꯇꯨꯡꯗ ꯀꯔꯤ ꯄ꯭ꯔꯣꯕ꯭ꯂꯦꯝꯒꯨꯝꯕ ꯂꯥꯛꯄ ꯌꯥꯕ ꯂꯩꯒꯦꯗꯣ ꯈꯪꯅꯤꯡꯕ ꯅꯉꯣꯟꯗꯒꯤ꯫" "ꯇ꯭ꯔꯣꯃꯥ ꯍꯥꯏꯁꯦ ꯀꯔꯝꯕ ꯃꯑꯣꯡꯅꯣ ꯚꯥꯏ? ꯁ꯭ꯂꯤꯄꯤꯡ ꯄꯤꯜꯁꯀꯤꯗꯤ ꯍꯦꯗꯦꯛ, ꯗꯤꯖꯤꯅꯦꯁ, ꯀꯣꯟꯁꯇꯤꯄꯦꯁꯟ ꯑꯁꯤ ꯅꯠꯇꯕ ꯑꯇꯣꯞꯄꯁꯨ ꯂꯩ, ꯁꯥꯏꯗ ꯏꯐꯦꯛꯇꯤ꯫ ꯑꯗꯣ ꯌꯥꯝ ꯀꯥ ꯍꯦꯟꯅ ꯁꯤꯖꯤꯟꯅꯕ ꯅꯠꯇ꯭ꯔꯒꯗꯤ ꯀꯩꯁꯨ ꯄ꯭ꯔꯣꯕ꯭ꯂꯦꯝ ꯑꯣꯏꯔꯣꯏ꯫ ꯑꯗꯣ ꯑꯩꯒꯤ ꯅꯥꯛꯇ ꯑꯃꯨꯛꯇꯪ ꯄꯨꯕꯤꯔꯛꯑꯣ, ꯑꯗꯨꯒ ꯌꯦꯡꯕꯅ ꯐꯅꯤꯅ ꯈꯜꯂꯦ꯫" ꯋꯥꯈꯜ ꯃꯥꯡꯒꯦ ꯇꯧꯕ, ꯁꯣꯔ ꯍꯣꯟꯕ ꯋꯥꯕ, ꯁꯤꯒꯨꯝꯕ, ꯑꯗꯩꯗꯤ ꯃꯁꯥꯗ ꯑꯀꯤꯕ ꯄꯣꯛꯄ ꯈꯔꯗꯤ ꯑꯩꯅ ꯎꯕ ꯐꯪꯉꯤ꯫ ꯍꯣꯏ, ꯑꯗꯣ ꯄꯨꯔꯛꯂꯒ ꯌꯦꯡꯂꯁꯦ, ꯑꯗꯨꯅ ꯐꯔꯅꯤ꯫ "ꯀꯅꯥꯒꯤ ꯑꯉꯥꯡꯅꯣ ꯅꯪꯅ ꯑꯁꯨꯛ ꯌꯥꯝ ꯊꯋꯥꯏ ꯌꯥꯎꯔꯤꯁꯤꯕꯣ?" "ꯂꯩꯌꯦ ꯚꯥꯏ, ꯑꯉꯥꯡ ꯑꯃ꯫ ꯑꯗꯣ ꯌꯨꯝꯗ ꯂꯩꯕ꯭ꯔꯣ, ꯀꯥꯏꯗ ꯂꯩꯒꯦ?" "ꯍꯣꯁꯄꯤꯇꯥꯜꯗ ꯂꯩꯌꯦ ꯑꯩꯕꯨꯗꯤ, ꯅꯥꯏꯠ ꯇꯥꯏꯌꯦ꯫" "ꯐꯔꯦ, ꯑꯗꯨꯗꯤ ꯅꯪꯁꯨ ꯗ꯭ꯌꯨꯇꯤ ꯐꯖꯅ ꯇꯧꯔꯣ꯫ ꯑꯩ ꯆꯪꯗ꯭ꯔꯤꯀꯥꯟꯗ ꯄꯨꯜꯂꯁꯦ ꯑꯩꯈꯣꯏ ꯇꯤꯝ꯫" "ꯍꯣꯏ, ꯍꯣꯏ, ꯄꯨꯟꯁꯦ꯫ ꯑꯗꯣ ꯒꯨꯗ ꯅꯥꯏꯠ꯫" "ꯒꯨꯗ ꯅꯥꯏꯠ ꯚꯥꯏ꯫" ꯋꯥꯈꯜꯗꯗꯤ ꯈꯜꯂꯤ, ꯀꯔꯤ ꯍꯥꯏꯔꯒ ꯋꯥꯗꯨ ꯍꯧꯗꯣꯛꯀꯅꯤ ꯍꯥꯏꯅ꯫ ꯍꯥꯏꯗꯗꯤ ꯍꯥꯏꯔꯒ ꯌꯦꯡꯂꯒꯦ, ꯊꯣꯛꯂꯕ ꯃꯃꯥꯏꯅ ꯂꯥꯛꯆꯔꯅꯤ ꯈꯟꯅ ꯕꯦꯜꯀꯣꯅꯤꯗ ꯊꯣꯛꯂꯛꯂꯒ ꯆꯦꯌꯔꯗꯨꯗ ꯐꯝꯊꯔꯒ ꯀꯣꯜꯗꯨ ꯃꯆꯥ ꯍꯥꯏꯅ ꯁꯦꯚ ꯇꯧꯔꯤꯕ ꯅꯝꯕꯔꯗꯨꯗ ꯀꯣꯜ ꯇꯧꯁꯤꯜꯂꯤ꯫ ꯔꯤꯡꯗꯤ ꯆꯠꯂꯤ, ꯑꯗꯨꯕꯨ ꯄꯥꯏꯈꯠꯂꯛꯇ꯭ꯔꯦ꯫ ꯑꯃꯨꯛꯀꯁꯨ ꯇꯧꯁꯤꯜꯂꯤ꯫ ꯍꯟꯗꯛꯃꯨꯛꯇꯤ ꯀꯣꯜꯗꯨ ꯔꯤꯁꯤꯞ ꯇꯧꯔꯛꯂꯦ꯫ ꯙꯅꯕꯤꯔ ꯅꯨꯡꯁꯤꯅ ꯀꯧꯏ꯫ "ꯃꯆꯥ, ꯑꯩꯁꯦ ꯅꯉꯣꯟꯗ ꯀꯩꯅꯣꯝ ꯍꯪꯒꯦ꯫ ꯅꯪ ꯁꯦꯡꯅ ꯈꯨꯝꯃꯨꯀꯣ꯫ ꯒꯥꯔꯤꯗ ꯒꯨꯂꯤ ꯑꯃ ꯇꯥꯔꯝꯃꯤ, ꯅꯪꯒꯤ ꯑꯣꯏꯗꯣꯏꯔꯥ?" ꯅꯤꯔꯂꯤꯃꯥ ꯃꯁꯥꯗꯨ ꯄꯥꯈꯠꯅ ꯐꯣꯟꯗꯨ ꯐꯠ ꯀꯛꯂꯒ ꯐꯃꯨꯡꯗ ꯂꯪꯁꯤꯜꯂꯤ꯫ ꯇꯞꯅ ꯇꯞꯅ ꯅꯤꯡꯁꯤꯡꯂꯛꯂꯦ, ꯉꯁꯥꯏ ꯃꯥꯅ ꯐꯣꯟ ꯂꯧꯊꯣꯛꯄꯗ ꯀꯔꯤꯒꯨꯝꯕ ꯑꯃ ꯅꯥꯟꯊꯗꯨꯅ ꯇꯥꯈꯤꯕꯗꯨ ꯁꯣꯏꯗꯅ ꯑꯣꯏꯔꯝꯂꯅꯤ ꯈꯜꯂꯛꯏ꯫ ꯐꯃꯨꯡꯗ ꯇꯥꯗꯨꯅ ꯂꯩꯔꯤꯕ ꯐꯣꯟꯗꯨ ꯔꯤꯡ ꯑꯃꯨꯛꯁꯨ ꯈꯤꯡꯂꯛꯄꯗ ꯒ꯭ꯌꯥꯟ ꯈꯪꯂꯛꯂꯛꯏ꯫ ꯇꯞꯅ ꯂꯥꯛꯂꯤꯕ ꯀꯣꯜꯗꯨ ꯔꯤꯁꯤꯞ ꯇꯧꯔꯒ ꯅꯥꯀꯣꯡꯗ ꯊꯝꯃꯤ꯫ ꯋꯥꯗꯤ ꯃꯆꯦꯠ ꯑꯃꯠꯇ ꯉꯥꯡꯂꯛꯇꯦ꯫ ꯙꯅꯕꯤꯔ ꯏꯄꯥ ꯄꯥꯈꯠꯅ, "ꯃꯆꯥ, ꯅꯪ ꯀꯩꯒꯤ ꯀꯣꯜ ꯀꯛꯂꯤꯅꯣ ꯍꯥ? ꯀꯩꯒꯤꯅꯣꯕ? ꯍꯥꯏꯌꯨ ꯗꯗꯥꯗ꯫ ꯗꯗꯥ ꯂꯥꯛꯎꯔꯣ ꯍꯧꯖꯤꯛ ꯅꯪꯒꯤ ꯅꯥꯛꯇ?" ꯅꯤꯔꯂꯤꯃꯥ ꯃꯇꯤꯟꯗꯨ ꯑꯃꯨꯛꯇꯪ ꯌꯣꯠꯊꯔꯒ ꯇꯞꯅ, "ꯗꯗꯥ꯫" ꯀꯔꯤ ꯀꯔꯝꯕ ꯖꯥꯗꯨꯕꯨ ꯌꯥꯎꯕꯅꯣ ꯈꯪꯗꯦ, ꯏꯄꯥ ꯄꯥꯈꯠꯂꯝꯕ ꯅꯨꯄꯥꯗꯨ ꯇꯞꯅ ꯇꯞꯅ ꯏꯃꯣꯟ ꯃꯣꯟꯊꯔꯛꯂꯦ꯫ ꯅꯨꯡꯁꯤꯅ ꯈꯨꯝꯂꯛꯏ, "ꯍꯥꯎ꯫" ꯅꯤꯔꯂꯤꯃꯥꯁꯨ ꯋꯥ ꯂꯣꯠꯂꯨꯗ꯭ꯔꯦ, ꯑꯁꯦꯡꯕ ꯑꯗꯨꯝ ꯍꯥꯏꯔꯛꯏ꯫ "ꯑꯩꯒꯤꯅꯤ ꯒꯨꯂꯤꯗꯣ꯫" ꯙꯅꯕꯤꯔ ꯃꯃꯤꯠ ꯇꯞꯅ ꯎꯏꯁꯤꯜꯂꯒ ꯃꯈꯥ ꯇꯥꯔꯛꯏ꯫ "ꯃꯆꯥ, ꯅꯪ ꯗꯗꯥꯅ ꯍꯪꯕꯗ ꯁꯦꯡꯅ ꯈꯨꯝꯒꯗ꯭ꯔꯥ? ꯅꯪ ꯑꯔꯣꯠꯄ ꯑꯝꯇ ꯊꯝꯗꯅ ꯍꯥꯏꯒꯗ꯭ꯔꯥ?" ꯅꯤꯔꯂꯤꯃꯥ ꯐꯃꯨꯡꯗ ꯇꯞꯅ ꯍꯤꯞꯊꯔꯒ ꯏꯇꯞ ꯇꯞꯅ ꯈꯨꯝꯂꯛꯏ, "ꯈꯨꯝꯒꯅꯤ꯫" "ꯅꯪ ꯒꯨꯂꯤꯁꯦ ꯁꯤꯖꯤꯟꯅꯕ ꯀꯌꯥꯝ ꯀꯨꯏꯔꯦ?" ꯅꯤꯔꯂꯤꯃꯥ ꯃꯄꯤ ꯏꯔꯥ ꯆꯦꯜꯂꯛꯏ, ꯇꯨꯃꯤꯟꯅ ꯃꯈꯥ ꯇꯥꯕ ꯉꯝꯗ ꯂꯩ꯫ "ꯀꯞꯂꯤꯔꯥ ꯑꯃꯨꯛ? ꯗꯗꯥ ꯚꯤꯗꯤꯑꯣ ꯀꯣꯜ ꯇꯧꯔꯛꯀꯦ꯫" ꯑꯁꯤ ꯍꯥꯏꯔꯒ ꯚꯤꯗꯤꯑꯣ ꯀꯣꯜ ꯑꯣꯟꯊꯣꯔꯛꯏ꯫ ꯀꯞꯂꯝꯕ ꯅꯨꯄꯤꯗꯨ ꯃꯄꯤꯗꯨ ꯐꯠ ꯐꯠ ꯇꯩꯊꯣꯛꯂꯒ ꯃꯥꯁꯨ ꯚꯤꯗꯤꯑꯣ ꯀꯣꯜ ꯑꯣꯟꯊꯣꯛꯂꯒ ꯏꯄꯥ ꯄꯥꯈꯠꯅ, "ꯗꯗꯥ, ꯅꯪ ꯋꯥ ꯉꯥꯡꯂꯛꯈꯤꯅꯨ꯫ ꯑꯩ ꯍꯦꯗꯐꯣꯟ ꯍꯥꯞꯇꯤꯌꯦ꯫ ꯑꯩ ꯍꯦꯗꯐꯣꯟ ꯍꯥꯞꯀꯦ꯫ ꯉꯥꯏꯍꯥꯛ ꯉꯥꯏꯌꯨꯀꯣ꯫" ꯙꯅꯕꯤꯔ ꯅꯣꯛꯃꯤ ꯅꯣꯛꯃꯤ ꯅꯨꯡꯁꯤꯅ ꯌꯦꯡꯉꯤ ꯅꯨꯄꯤ ꯃꯥꯅ ꯇꯧꯔꯤꯕ ꯃꯇꯧꯗꯨ꯫ ꯅꯤꯔꯂꯤꯃꯥ ꯍꯦꯗꯐꯣꯟꯗꯨ ꯍꯥꯞꯆꯤꯜꯂꯒ ꯇꯞꯅ, "ꯗꯗꯥ꯫" "ꯍꯥꯎꯅꯦ ꯅꯨꯡꯁꯤꯕꯤ, ꯑꯗꯣ ꯍꯥꯏꯔꯛꯑꯣꯕꯁꯦ ꯗꯗꯥꯗ꯫" ꯅꯤꯔꯂꯤꯃꯥ ꯙꯅꯕꯤꯔꯗꯗꯤ ꯌꯦꯡꯗ ꯇꯞꯅ ꯑꯗꯨꯃꯛ ꯈꯨꯝꯂꯛꯏ, "ꯀꯨꯏꯗ꯭ꯔꯤ, ꯊꯥ 2ꯃꯨꯛꯇ ꯉꯥꯏꯔꯤ꯫" "ꯅꯨꯃꯤꯠ ꯈꯨꯗꯤꯡꯒꯤ ꯆꯥꯕ꯭ꯔꯣ ꯅꯪꯕꯣ ꯑꯗꯨ ꯒꯨꯂꯤꯗꯣ? ꯀꯣꯏꯗꯅ ꯑꯗꯨꯝ ꯍꯥꯏꯌꯨ꯫" ꯅꯤꯔꯂꯤꯃꯥ ꯃꯃꯥꯏꯗꯨ ꯍꯪꯒꯠꯂꯛꯇꯦ, ꯃꯄꯤꯗꯨꯁꯨ ꯇꯞ ꯇꯞ ꯇꯥꯔꯤ, ꯃꯅꯥꯇꯣꯟ ꯏꯐꯨꯟ ꯐꯨꯟꯅ, "ꯅꯨꯃꯤꯠ ꯈꯨꯗꯤꯡꯒꯤꯗꯤ ꯆꯥꯗꯦ, ꯇꯨꯝꯕ ꯌꯥꯗ꯭ꯔꯀꯥꯟꯗ ꯆꯥꯕꯅꯦ꯫" "ꯅꯃꯥꯏꯗꯣ ꯑꯝꯇ ꯍꯥꯏꯒꯠꯂꯛꯎꯁꯦ, ꯋꯥ ꯍꯥꯏꯒꯦ ꯗꯗꯥ꯫ ꯗꯗꯥꯅ ꯗꯣꯛꯇꯔ ꯏꯃꯥꯟꯅꯕ ꯑꯃ ꯂꯩꯌꯦ, ꯑꯗ ꯍꯪꯕꯅꯤ, ꯅꯪꯗꯣ ꯑꯃꯨꯛꯇꯪ ꯄꯨꯔꯒ ꯂꯥꯛꯑꯣ ꯍꯥꯏꯔꯤ꯫ ꯑꯗꯨ ꯆꯠꯂꯨꯁꯦ, ꯑꯗꯨꯒ ꯌꯦꯡꯊꯣꯛꯂꯨꯁꯦ, ꯌꯥꯕ꯭ꯔꯥ?" ꯅꯤꯂꯤꯃꯥ ꯏꯄꯥ ꯄꯥꯈꯠꯅ ꯃꯃꯥꯏꯗꯨ ꯐꯠ ꯍꯥꯏꯒꯠꯂꯛꯏ꯫ ꯄꯤꯅ ꯃꯃꯥꯏꯗꯨ ꯄꯨꯡꯆꯣꯠ ꯆꯣꯠꯂꯝꯃꯤ, ꯄꯦꯔꯤ ꯄꯦꯔꯤ ꯍꯥꯏꯔꯛꯏ꯫ "ꯌꯨꯝꯒꯤ ꯃꯤ ꯈꯪꯂꯣꯏꯗ꯭ꯔꯥ ꯗꯗꯥ? ꯃꯣꯏꯅ ꯈꯪꯂꯕꯗꯤ ꯑꯩ ꯀꯤꯖꯩꯌꯦ꯫ ꯇꯥꯃꯣꯆꯥꯅ ꯐꯨꯅꯤꯌꯦ ꯑꯩ꯫ ꯃꯃꯥꯁꯨ ꯌꯥꯝ ꯀꯞꯅꯤꯌꯦ ꯑꯩꯅ ꯁꯨꯃꯥꯏꯅ ꯇꯧꯔꯝꯃꯦ ꯈꯪꯕꯗ꯫" "ꯅꯄꯤꯗꯣ ꯑꯝꯇ ꯍꯥꯟꯅ ꯇꯩꯊꯣꯛꯎꯁꯦ꯫ ꯅꯪꯅ ꯁꯨꯝ ꯀꯞꯇꯣꯏꯔꯗꯤ ꯗꯗꯥ ꯍꯧꯖꯤꯛ ꯂꯥꯛꯇꯣꯏꯕ ꯅꯪꯒꯤ ꯅꯥꯛꯇ꯫" ꯅꯤꯂꯤꯃꯥ ꯙꯅꯕꯤꯔꯒꯤ ꯃꯇꯧꯗ ꯃꯄꯤꯗꯨ ꯐꯠ ꯐꯠ ꯇꯩꯊꯣꯛꯂꯒ ꯀꯞꯇ꯭ꯔꯦ ꯇꯨ ꯍꯥꯏꯕꯒꯨꯝꯅ ꯃꯃꯥꯏꯗꯨ ꯃꯣꯕꯥꯏꯜ ꯁ꯭ꯀ꯭ꯔꯤꯟꯗꯨꯗ ꯊꯥꯡꯖꯤꯜꯂꯒ ꯎꯠꯂꯤ꯫ ꯙꯅꯕꯤꯔ ꯅꯣꯛꯃꯤ ꯅꯣꯛꯃꯤ ꯇꯧꯅ, "ꯃꯁꯤꯗꯤꯕ, ꯅꯪꯅ ꯄꯥꯈꯠꯂꯤꯗꯣ ꯄꯥꯈꯠꯀꯅꯨ꯫ ꯗꯗꯥꯅ ꯐꯅꯕ ꯂꯣꯏꯅ ꯁꯤꯟꯒꯅꯤ꯫ ꯌꯨꯝꯒꯤ ꯃꯤꯁꯨ ꯈꯪꯍꯜꯂꯣꯏ꯫ ꯅꯪꯅ ꯅꯨꯡꯉꯥꯏꯇ꯭ꯔꯤꯕꯗꯣ ꯀꯩꯅꯣ ꯍꯥꯏꯕꯗꯣ ꯑꯗꯨꯇꯪ ꯈꯪꯗꯣꯛꯁꯦ ꯇꯧꯅꯤ꯫ ꯒꯨꯂꯤ ꯆꯥꯕꯗꯤ ꯐꯠꯇꯦꯕ꯫" "ꯍꯣꯏ, ꯀꯔꯝ ꯀꯥꯟꯗ ꯆꯠꯅꯤ ꯑꯗꯨꯗꯤ? ꯀꯩ ꯍꯥꯏꯔꯒ ꯊꯣꯛꯀꯅꯤ ꯌꯨꯝꯗꯒꯤ ꯑꯩꯅ?" "ꯃꯟꯗꯦꯗ ꯆꯠꯂꯁꯦ꯫ ꯑꯩꯈꯣꯏ ꯊꯣꯏ ꯄꯨꯔꯒ ꯂꯥꯛꯀꯦ, ꯑꯗꯨꯒ ꯆꯠꯁꯦ꯫" "ꯈ꯭ꯔꯤꯁꯇꯤꯁꯨ ꯌꯥꯎꯗꯣꯏꯔꯣ ꯗꯣꯛꯇꯔ ꯆꯠꯄꯗ?" "ꯌꯥꯎꯔꯣꯏ, ꯌꯥꯎꯔꯣꯏ꯫ ꯔꯣꯃꯦꯁꯀ ꯊꯕꯛ ꯑꯃ ꯊꯥꯈꯤꯗꯣꯏꯅꯤ꯫" "ꯑꯣ, ꯑꯗꯨ ꯗꯗꯥ, ꯃꯟꯗꯦꯗꯤ ꯇꯥꯃꯣꯆꯧꯒꯤ ꯏꯅꯝꯃ ꯍꯥꯏꯅꯕ ꯆꯠꯀꯅꯤ, ꯑꯗꯨꯅ ꯌꯥꯗꯧ ꯃꯥꯟꯗꯦ꯫" "ꯍꯣꯏ, ꯍꯣꯏ, ꯇ꯭ꯌꯨꯁꯗꯦꯗꯔ ꯀꯩꯅꯣ ꯌꯦꯡꯂꯁꯦ ꯑꯗꯨꯒꯤꯗꯤ꯫ ꯑꯗꯣ ꯇꯨꯝꯅꯤꯡꯗ꯭ꯔꯤꯕꯣ ꯃꯆꯥ ꯅꯪꯕꯣ?" ꯅꯤꯂꯤꯃꯥ ꯇꯊꯛ ꯇꯊꯛ ꯐꯣꯟꯗ ꯌꯦꯡꯂꯒ, "ꯇꯨꯝꯅꯤꯡꯂꯦ, ꯇꯨꯝꯂꯒꯦ꯫" ꯇꯍꯥ ꯇꯍꯥ ꯐꯣꯟꯗꯨ ꯀꯛꯀꯦ ꯇꯧꯏ꯫ ꯙꯅꯕꯤꯔꯅ, "ꯐꯣꯟꯗꯨ ꯀꯛꯀꯅꯨ, ꯅꯪ ꯑꯗꯨꯝ ꯇꯨꯝꯃꯨ, ꯗꯗꯥ ꯁꯪꯕꯤꯒꯦꯕ꯫" ꯅꯤꯔꯂꯤꯃꯥ ꯃꯃꯤꯠꯀꯗꯨ ꯂꯥꯎꯊꯣꯛꯂꯒ, "ꯚꯤꯗꯤꯑꯣ ꯀꯣꯜꯗ ꯇꯨꯝꯗꯣꯏꯕ? ꯉꯝꯃꯣꯏ ꯑꯩ꯫" ꯙꯅꯕꯤꯔ ꯅꯣꯛꯂꯒ, "ꯚꯤꯗꯤꯑꯣ ꯀꯣꯜꯗ ꯇꯨꯝꯕ ꯇꯜꯂꯗꯤ ꯑꯣꯗꯤꯑꯣ ꯀꯣꯜ ꯑꯣꯟꯊꯣꯔꯛꯑꯣ, ꯗꯗꯥ ꯏꯁꯩ ꯁꯛꯄꯤꯒꯦ, ꯃꯆꯥꯅ ꯇꯨꯝꯕ ꯅꯨꯡꯉꯥꯏꯅꯕ꯫" ꯑꯣꯗꯤꯑꯣ ꯀꯣꯜꯗ ꯐꯠ ꯑꯣꯟꯊꯣꯛꯂꯒ ꯅꯨꯄꯤꯗꯨ ꯁꯣꯔ ꯁꯥꯡꯅ ꯍꯣꯟꯗꯣꯛꯏ, ꯑꯗꯨꯒ ꯃꯃꯤꯠ ꯇꯞꯅ ꯎꯏꯁꯤꯜꯂꯤ꯫ ꯇꯞꯂꯤ ꯇꯞꯂꯤ ꯂꯨꯝ ꯂꯨꯝ ꯂꯥꯎꯕ ꯅꯨꯡꯁꯤꯕ ꯈꯣꯟꯖꯦꯜꯗ ꯏꯁꯩ ꯁꯛꯂꯛꯄꯗꯨ ꯅꯥꯀꯣꯡꯗ ꯇꯥꯔꯛꯏ꯫ ꯑꯩꯒꯤ ꯏꯅꯥꯛꯇ ꯂꯩꯔꯕ ꯃꯇꯝꯗ ꯈꯪꯒꯅꯤ ꯅꯪ ꯑꯩꯅ ꯀꯌꯥꯝ ꯅꯨꯡꯁꯤꯕ꯫ ꯇꯥꯍꯜꯂꯣꯏ ꯅꯪꯒꯤ ꯅꯈꯣꯡꯗꯣ ꯃꯥꯂꯦꯝ ꯂꯩꯁꯥꯗ ꯐꯥꯎ ꯆꯠꯍꯟꯒꯅꯤ ꯑꯩꯒꯤ ꯏꯈꯨꯠꯁꯦ ꯇꯤꯡꯊꯣꯛꯇꯨꯅ꯫ ꯂꯩꯈꯜ ꯁꯨꯅ ꯇꯥꯎꯔꯤꯕ ꯏꯌꯥ ꯏꯊꯛꯇꯨꯗ ꯂꯩꯅꯝꯒ ꯂꯣꯏꯅꯅ ꯏꯔꯨ ꯂꯨꯍꯟꯒꯅꯤ꯫ ꯌꯦꯡꯒꯅꯤ ꯃꯤꯠ ꯄꯦꯟꯅ ꯅꯪꯒꯤ ꯁꯛꯇꯝ, ꯍꯥꯏꯒꯅꯤ ꯂꯩꯁꯤꯡꯗ ꯂꯩꯅꯝꯗꯒꯤ ꯍꯦꯜꯂꯤ꯫ ꯙꯅꯕꯤꯔꯅ ꯏꯁꯩ ꯁꯛꯄꯤꯗꯨꯅ ꯇꯨꯝꯕ ꯁꯨꯝꯕꯗꯒꯤ ꯉꯁꯤꯗꯤ ꯁꯤꯁꯤꯅ ꯇꯨꯝꯊꯈ꯭ꯔꯦ꯫ ꯀꯔꯤ ꯃꯌꯥꯏꯕꯨ ꯆꯦꯟꯕꯅꯣ, ꯀꯔꯝꯕ ꯃꯍꯨꯕꯨ ꯄꯨꯕꯅꯣ, ꯏꯔꯥꯏ ꯂꯥꯏꯅ ꯅꯨꯄꯥ ꯃꯥꯅ ꯁꯨꯝꯈ꯭ꯔꯦ꯫ ꯄꯨꯟꯁꯤꯒꯤꯕꯨ ꯑꯁꯨꯝ ꯁꯨꯝꯕꯤꯗꯧꯔꯤꯕ꯭ꯔꯥ, ꯅꯠꯇ꯭ꯔꯒꯅ ꯂꯃꯈꯥꯡꯗ ꯊꯝꯕꯤꯔꯝꯗꯧꯔꯤꯕ꯭ꯔꯥ? ꯙꯅꯕꯤꯔ ꯇꯞꯅ ꯀꯧꯔꯛꯏ꯫ ꯃꯆꯥ, ꯃꯆꯥ꯫ ꯇꯨꯝꯈ꯭ꯔ ꯃꯥꯜꯂꯦ꯫ ꯇꯨꯝꯖꯔꯣ, ꯇꯨꯝꯖꯔꯣ꯫ ꯒꯨꯗ ꯅꯥꯏꯠ, ꯃꯆꯥ ꯅꯨꯡꯁꯤꯕꯤ꯫ ꯇꯟꯖꯥꯗꯨꯗꯅꯤ ꯃꯆꯜ ꯅꯨꯄꯤꯅ ꯀꯧꯔꯛꯄꯗꯨꯗ, "ꯗꯗꯥ! ꯗꯗꯥ!" ꯙꯅꯕꯤꯔ ꯐꯣꯟꯗꯨ ꯃꯈꯨꯠꯅ ꯐꯠ ꯃꯦꯟꯁꯤꯜꯂꯤ, ꯑꯗꯨꯒ ꯃꯆꯜꯗ ꯀꯩꯅꯣ ꯍꯥꯏꯕꯒꯨꯝꯅ ꯏꯪꯒꯤꯠ ꯇꯧꯏ꯫ ꯈ꯭ꯔꯤꯁꯇꯤꯁꯨ ꯃꯕꯨꯡꯒꯤ ꯃꯇꯧꯗꯨꯗ ꯃꯥꯁꯨ ꯇꯞꯅ ꯍꯪꯉꯤ, "ꯀꯩꯗꯧꯔꯤꯅꯣ?" "ꯅꯅꯝꯃ ꯇꯨꯝꯃꯤ, ꯂꯥꯡꯒꯅꯨ, ꯀꯩꯗꯧꯔꯒꯦ ꯅꯪ?" "ꯑꯦ, ꯀꯅꯥ ꯏꯅꯝꯃ?" ꯑꯁꯤ ꯍꯥꯏꯔꯒ ꯐꯣꯟꯗꯨ ꯐꯠ ꯃꯨꯜꯂꯒ ꯌꯦꯡꯉꯤ꯫ ꯊꯥꯕꯜꯗ ꯃꯥꯅ ꯀꯥꯞꯈꯤꯕ ꯐꯣꯇꯣꯗꯨ ꯎꯕꯗ ꯃꯃꯤꯠꯇꯨ ꯂꯥꯎꯊꯣꯛꯂꯒ ꯃꯕꯨꯡꯗ ꯌꯦꯡꯉꯤ, ꯑꯗꯨꯒ, "ꯀꯣꯏꯅꯔꯕꯣ ꯗꯗꯥ ꯑꯁꯦꯡꯕꯒꯤꯁꯨ?" ꯙꯅꯕꯤꯔ ꯐꯣꯟꯗꯨ ꯃꯆꯜꯒꯤ ꯃꯈꯨꯠꯇꯒꯤ ꯐꯠ ꯃꯨꯜꯂꯤ꯫ "ꯀꯔꯤꯅꯣ ꯍꯥꯏꯔꯣ ꯀꯣꯛ, ꯅꯪ ꯍꯥꯏꯅꯤꯡꯂꯤꯗꯣ?" ꯈ꯭ꯔꯤꯁꯇꯤ ꯅꯣꯛꯃꯤ ꯅꯣꯛꯃꯤꯒ ꯇꯧꯔꯒ, "ꯑꯣ, ꯗꯇꯥ ꯂꯣꯏꯈ꯭ꯔꯦ, ꯕꯨꯁꯇꯔ ꯑꯝꯇ ꯀꯥꯞꯄꯤꯌꯨ ꯍꯥꯏꯕ꯫ ꯀꯣꯔꯤꯌꯟ ꯐꯤꯜꯝ ꯌꯦꯡꯂꯝꯕꯅꯦ, ꯃꯌꯥꯏꯗ ꯇꯠꯈ꯭ꯔꯦ ꯍꯥꯏꯕ꯫" ꯙꯅꯕꯤꯔ ꯐꯨꯛ ꯍꯧꯒꯠꯂꯒ ꯃꯆꯜꯕꯨ ꯊꯣꯡ ꯋꯥꯡꯃꯗ ꯐꯠ ꯏꯟꯊꯣꯛꯂꯒ ꯊꯣꯡꯗꯨ ꯐꯠ ꯂꯣꯟꯁꯤꯜꯂꯤ꯫ "ꯀꯥꯞꯄꯛꯀꯦ, ꯆꯠꯂꯣ ꯌꯥꯔꯦ꯫" "ꯐꯠ ꯀꯥꯞꯂꯛꯆꯧ, ꯅꯠꯇ꯭ꯔꯗꯤ ꯑꯩꯗꯤ ꯑꯃꯨꯛ ꯌꯦꯠꯄ ꯂꯥꯛꯆꯖꯅꯤ꯫" ꯙꯅꯕꯤꯔ ꯐꯣꯟꯗꯨ ꯃꯅꯥꯗ ꯇꯞꯅ ꯊꯝꯃꯤ꯫ ꯇꯨꯝꯕꯒꯤ ꯁꯣꯔ ꯍꯣꯟꯕ ꯃꯈꯣꯜ ꯇꯥꯕꯗ ꯅꯣꯛꯃꯤ ꯅꯣꯛꯃꯤ ꯇꯧꯏ꯫ ꯃꯆꯜꯒꯤ ꯕꯨꯁꯇꯔꯗꯨꯁꯨ ꯀꯥꯞꯄꯤꯈ꯭ꯔꯦ꯫ ꯃꯥꯁꯨ ꯐꯃꯨꯡꯗ ꯂꯣꯡꯅ ꯍꯤꯞꯊꯩ꯫ ꯃꯃꯤꯠ ꯇꯞꯅ ꯎꯏꯁꯤꯟꯈ꯭ꯔꯦ꯫ ꯉꯥꯏꯍꯥꯛꯀꯤ ꯇꯨꯡꯗ ꯏꯁꯤ ꯁꯤꯅ ꯇꯨꯝꯊꯈ꯭ꯔꯦ꯫ ꯁꯣꯝꯗꯅ ꯁꯅꯥꯊꯣꯏꯒ ꯑꯦꯂꯤꯖꯥꯕꯦꯠꯀ ꯀꯟꯅ ꯈꯠꯅꯔꯤ꯫ ꯁꯅꯥꯊꯣꯏꯅ, "ꯀꯅꯥꯅꯣ ꯍꯥꯏꯕꯅꯤ ꯅꯪꯒ ꯐꯣꯇꯣ ꯀꯥꯞꯃꯤꯟꯅꯔꯤ ꯅꯨꯄꯥꯁꯦ?" ꯑꯦꯂꯤꯖꯥꯕꯦꯠꯁꯨ, "ꯇꯥꯃꯣꯆꯥ, ꯏꯟꯁꯇꯥꯒ꯭ꯔꯥꯝꯒꯤ ꯌꯥꯝ ꯊꯤꯅ ꯄꯣꯄꯨꯂꯔ ꯑꯣꯏꯕ ꯅꯨꯄꯥꯅꯤ ꯍꯥꯏꯕ, ꯃꯁꯛ ꯈꯨꯐꯖꯗꯤ꯫" "ꯏꯂꯤ, ꯅꯪꯒꯤꯁꯦ ꯑꯩꯉꯣꯟꯗ ꯀꯔꯦꯝꯅꯔꯤꯔꯥ?" "ꯀꯩꯅꯣ ꯇꯥꯃꯣꯆꯥ, ꯀꯔꯦꯝꯅꯕ ꯀꯧꯕ꯭ꯔꯣ ꯁꯤꯕꯣ? ꯃꯤ ꯃꯁꯛ ꯐꯖꯩ ꯍꯥꯏꯖꯕꯅꯦ꯫" "ꯐꯔꯦ ꯐꯔꯦ, ꯅꯪ ꯅꯨꯄꯥꯗꯣ ꯌꯥꯝ ꯄꯥꯝꯂꯕ ꯅꯠꯇ꯭ꯔꯣ? ꯐꯖꯩ ꯍꯥꯏꯕ ꯅꯠꯇ꯭ꯔꯣ? ꯑꯗꯨꯒ ꯍꯦꯛ ꯀꯣꯏꯅꯔꯣ ꯅꯪ꯫" ꯁꯥꯎꯅ ꯀꯣꯜ ꯑꯗꯨ ꯐꯠ ꯀꯛꯏ, ꯑꯗꯨꯒ ꯅꯝꯕꯔꯗꯨ ꯕ꯭ꯂꯣꯛ ꯇꯧꯁꯤꯜꯂꯤ, ꯑꯗꯨꯒ ꯏꯃꯨꯡꯗ ꯄ꯭ꯔꯞ ꯄ꯭ꯔꯞ ꯆꯪꯈꯤ꯫ ꯑꯦꯂꯤꯖꯥꯕꯦꯠꯅ ꯀꯣꯜ ꯇꯧꯁꯤꯜꯂꯛꯏ꯫ "ꯑꯌꯥ, ꯕ꯭ꯂꯣꯛꯀ ꯇꯧꯏꯅꯦ꯫ ꯅꯨꯡꯉꯥꯏꯅꯤ ꯑꯔꯤꯕ ꯅꯪꯕꯨꯗꯤ, ꯑꯩꯅ ꯂꯦꯝꯅ ꯊꯥꯅꯤ ꯈꯟꯒꯅꯨ꯫ ꯀꯥꯟꯅꯗꯦ, ꯇꯨꯝꯗꯨꯝ ꯇꯨꯝꯊꯣꯛꯀꯦ, ꯅꯋꯥꯁꯨ ꯂꯧꯗꯦ꯫" ꯅꯣꯡꯃ ꯅꯣꯡꯃ ꯍꯧꯈꯤꯕꯅ ꯅꯤꯡꯊꯧꯀꯥꯕ ꯅꯨꯃꯤꯠ ꯌꯧꯔꯛꯂꯦ꯫ ꯁꯅꯥꯍꯜ ꯂꯩꯀꯥꯏꯒꯤ ꯑꯍꯜ ꯑꯅꯤꯒ ꯂꯣꯏꯅꯅ ꯃꯃꯧ ꯍꯥꯏꯕ ꯆꯠꯈ꯭ꯔꯦ꯫ ꯅꯤꯔꯂꯤꯃꯥ ꯃꯃꯥꯒ ꯄꯨꯟꯅ ꯀꯤꯆꯟꯗ ꯆꯥꯛ ꯊꯣꯡꯅꯕ ꯑꯦꯟꯁꯥꯡ ꯁꯦꯝꯃꯤꯟꯅꯔꯤ꯫ ꯔꯨꯝꯗ ꯂꯩꯍꯧꯕ ꯐꯣꯟꯗꯨ ꯔꯤꯡ ꯀꯟꯅ ꯈꯤꯡꯂꯛꯏ꯫ ꯃꯃꯥꯅ, "ꯏꯆꯟ, ꯅꯪꯒꯤ ꯐꯣꯟ ꯅꯠꯇ꯭ꯔꯣ ꯂꯥꯛꯂꯤꯁꯦ?" ꯅꯤꯔꯂꯤꯃꯥ ꯎꯝ ꯍꯥꯏꯔꯝꯂꯒ ꯃꯥꯒꯤ ꯔꯨꯝ ꯇꯝꯅ ꯆꯦꯟꯁꯤꯟꯈꯤ꯫ ꯔꯨꯝ ꯌꯧꯔꯛꯄꯗ ꯔꯤꯡ ꯈꯤꯡꯂꯝꯕꯗꯨ ꯇꯠꯈ꯭ꯔꯦ꯫ ꯀꯅꯥꯅꯣ ꯍꯥꯏꯅ ꯌꯦꯡꯒꯦꯅ ꯐꯣꯟꯗꯨ ꯄꯥꯏꯈꯠꯂꯤ꯫ ꯑꯃꯨꯛꯁꯨ ꯔꯤꯡ ꯈꯤꯡꯂꯛꯏ꯫ ꯁꯥꯊꯤꯕ ꯍꯥꯏꯅ ꯐꯣꯟꯒꯤ ꯁ꯭ꯀ꯭ꯔꯤꯟꯗꯨꯗ ꯆꯣꯡꯊꯣꯔꯛꯂꯤꯕꯗꯨ ꯎꯕꯗ ꯀꯣꯜꯗꯨ ꯐꯠ ꯔꯤꯁꯤꯞ ꯇꯧꯏ꯫ "ꯃꯆꯥ꯫" "ꯇꯥꯏꯌꯦ ꯗꯗꯥ꯫" ꯙꯅꯕꯤꯔ ꯄꯥꯎꯈꯨꯝꯗꯨꯗ ꯅꯣꯛꯃꯤ ꯅꯣꯛꯃꯤ ꯇꯧꯔꯛꯏ꯫ "ꯅꯍꯥꯟ ꯗꯣꯛꯇꯔ ꯎꯅꯕꯒꯤ ꯍꯥꯏꯕꯗꯣ, ꯉꯁꯤ ꯆꯠꯍꯧꯗ꯭ꯔꯒꯗꯤ ꯎꯅꯕ ꯐꯔꯛ ꯇꯥꯗꯧꯔꯤ꯫ ꯍꯌꯦꯡꯗꯒꯤ ꯃꯥꯗꯣ ꯗꯦꯜꯂꯤꯗ ꯃꯤꯇꯤꯡ ꯑꯃꯒꯤ ꯆꯠꯀꯅꯤ ꯍꯥꯏꯔꯤ꯫ ꯅꯪ ꯉꯥꯏꯍꯥꯛ ꯊꯣꯛꯂꯛꯄ ꯌꯥꯗꯣꯏꯔꯣ?" ꯅꯤꯔꯂꯤꯃꯥ ꯃꯊꯥ ꯏꯁꯥ ꯁꯥꯅ, "ꯈꯪꯗꯦ ꯗꯗꯥ, ꯑꯗꯨꯗꯤ ꯏꯃꯥꯗ ꯀꯃꯥꯏ ꯍꯥꯏꯅꯤ?" "ꯏꯃꯥ ꯂꯩꯕ ꯅꯠꯇ꯭ꯔꯣ ꯍꯧꯖꯤꯛ? ꯄꯥꯏꯍꯜꯂꯣ, ꯑꯩ ꯍꯥꯏꯒꯦ꯫" ꯅꯤꯔꯂꯤꯃꯥ ꯏꯄꯥ ꯄꯥꯈꯠꯅ, "ꯀꯔꯤ ꯍꯥꯏꯗꯣꯏꯕ? ꯉꯝꯖꯔꯔꯣꯏ ꯑꯩ, ꯀꯣꯟꯅ ꯆꯠꯂꯁꯦ꯫" "ꯍꯩꯃꯥ, ꯑꯩ ꯐꯖꯅ ꯑꯗꯨꯝ ꯍꯥꯏꯒꯦ ꯀꯩꯗꯧꯔꯒꯦ? ꯀꯩꯁꯨꯝ ꯇꯧꯔꯣꯏꯃꯤ ꯅꯪꯕꯣ꯫ ꯀꯣꯟꯅ ꯆꯠꯄ ꯍꯥꯏꯕꯗꯣ ꯗꯗꯥꯗꯤ ꯑꯃꯨꯛ ꯆꯠꯈ꯭ꯔꯅꯤ꯫ ꯀꯔꯝ ꯀꯥꯟꯗ ꯎꯅꯕ ꯆꯠꯅꯤ?" "ꯀꯔꯝ ꯀꯥꯟꯗ ꯆꯠꯇꯣꯏꯕ ꯗꯗꯥꯗꯤ?" "ꯑꯦꯄ꯭ꯔꯤꯜ 10ꯗ ꯆꯠꯀꯗꯕꯅꯦ ꯑꯁꯦꯡꯕꯗꯤ꯫ ꯑꯗꯣ ꯀꯥꯁꯃꯤꯔꯗ ꯍꯧꯖꯤꯛ ꯏꯔꯥꯡ ꯊꯣꯛꯄꯗꯣ ꯈꯪꯉꯤꯗꯅ, ꯑꯗꯨꯒꯤ ꯀꯨꯏꯅ ꯂꯩꯕ ꯌꯥꯗ꯭ꯔꯦ ꯁꯤꯗ꯫ ꯗꯦꯠ 5ꯇ ꯆꯠꯂꯅꯤ꯫" ꯅꯤꯔꯂꯤꯃꯥ ꯄꯥꯈꯠꯅ, "ꯗꯗꯥ, ꯅꯪ ꯆꯠꯇ꯭ꯔꯁꯨ ꯌꯥꯔꯣꯏꯗ꯭ꯔꯥ?" ꯙꯅꯕꯤꯔꯗꯤ ꯅꯣꯛꯂꯒ, "ꯌꯥꯔꯣꯏꯌꯦ, ꯑꯗꯨ ꯏꯃꯥꯗꯣ ꯄꯥꯏꯍꯜꯂꯣꯁꯦ꯫" ꯅꯤꯔꯂꯤꯃꯥ ꯍꯣꯏ ꯍꯥꯏꯔꯒ ꯃꯃꯥꯒꯤ ꯅꯥꯛꯇ ꯂꯥꯛꯂꯒ ꯃꯃꯥꯗ ꯐꯣꯟꯗꯨ ꯄꯤ꯫ "ꯀꯅꯥꯅꯣ ꯏꯆꯟ?" "ꯄꯥꯏꯗ ꯄꯥꯏꯌꯨ ꯕꯃꯥ꯫" ꯃꯃꯥ ꯐꯣꯟꯗꯨ ꯂꯧꯔꯒ ꯃꯅꯥꯗ ꯊꯝꯃꯤ꯫ ꯐꯣꯟꯗ ꯀꯔꯤ ꯍꯥꯏꯔꯛꯄꯅꯣ ꯍꯥꯏꯕꯗꯤ ꯈꯪꯗꯦ, ꯃꯃꯥꯗꯨ ꯅꯣꯛꯃꯤ ꯅꯣꯛꯃꯤ꯫ "ꯍꯣꯏ, ꯍꯣꯏ, ꯉꯟꯅ ꯍꯦꯛ ꯊꯤꯟꯕꯤꯔꯛꯑꯣ ꯑꯗꯨꯗꯤ꯫ ꯃꯕꯨꯡ ꯑꯅꯤꯁꯨ ꯊꯕꯛ ꯂꯣꯏꯅ ꯆꯠꯊꯣꯛꯈ꯭ꯔꯦ꯫ ꯐꯔꯦ, ꯐꯔꯦ, ꯊꯝꯃꯣ, ꯊꯝꯃꯣ꯫" ꯃꯣꯕꯥꯏꯜꯗꯨ ꯃꯆꯥꯅꯨꯄꯤꯗ ꯄꯤꯔꯒ, "ꯏꯆꯥ ꯈ꯭ꯔꯤꯁꯇꯤꯒꯤ ꯃꯕꯨꯡꯗꯣ ꯅꯪꯕꯨ ꯂꯧꯕ ꯂꯥꯛꯀꯅꯤ ꯍꯥꯏꯕꯅꯤ꯫ ꯆꯠꯇ꯭ꯔꯗꯤ ꯅꯨꯡꯉꯥꯏꯔꯔꯣꯏ꯫ ꯉꯥꯏꯍꯥꯛ ꯍꯦꯛ ꯆꯠꯄꯤꯔꯨꯔꯣ꯫ ꯆꯣ, ꯆꯣ, ꯂꯣꯏꯁꯤꯜꯂꯨꯔꯣ, ꯌꯧꯔꯛꯄꯅ ꯍꯥꯜꯂꯅꯤ꯫" ꯅꯤꯔꯂꯤꯃꯥ ꯐꯣꯟꯗꯨ ꯇꯞꯅ ꯂꯧꯔꯒ ꯃꯥꯒꯤ ꯔꯨꯝꯗ ꯆꯪꯈꯤ, ꯑꯗꯨꯒ ꯇꯟꯗꯦ ꯃꯥꯟꯗꯦ ꯂꯣꯏꯁꯤꯟꯕ ꯍꯧꯏ꯫ ꯏꯆꯝ ꯆꯝꯕ ꯖꯤꯟꯁ ꯑꯣꯐ ꯋꯥꯏꯠ ꯃꯆꯨꯒꯤ ꯑꯃ ꯁꯦꯠꯂꯤ, ꯑꯗꯨꯒ ꯕ꯭ꯂꯦꯛ ꯀꯂꯔꯒꯤ ꯇꯤ ꯁꯔꯠ ꯑꯃ ꯂꯤꯠꯁꯤꯜꯂꯤ꯫ ꯃꯔꯤ ꯕ꯭ꯂꯦꯛ ꯃꯆꯨ ꯑꯣꯏꯕ ꯘꯔꯤ ꯑꯃ ꯁꯤꯖꯤꯜꯂꯤ꯫ ꯀꯟꯚꯔꯁꯀꯤ ꯕ꯭ꯂꯦꯛ ꯀꯂꯔ ꯑꯣꯏꯕ ꯈꯣꯡꯎꯞꯇꯨꯃꯒ ꯇꯣꯡꯁꯤꯜꯂꯤ꯫ ꯂꯣꯏꯁꯤꯟꯕ ꯂꯣꯏꯔꯛꯄꯒ ꯃꯄꯥ ꯆꯥꯅꯅ ꯊꯣꯡꯒꯥꯜꯗ ꯒꯥꯔꯤ ꯈꯥꯝꯕꯒꯤ ꯃꯈꯣꯜ ꯇꯥꯔꯛꯏ꯫ ꯅꯤꯔꯂꯤꯃꯥ ꯃꯆꯤꯟꯗ ꯃꯔꯨꯝ ꯃꯔꯨꯝ ꯁꯣꯜꯂꯤ꯫ "ꯀꯃꯥꯏ ꯊꯧꯔꯛꯄ ꯒꯥꯔꯤꯅꯣ ꯈꯪꯗꯦ, ꯑꯁ ꯌꯥꯝ ꯊꯨꯅ ꯌꯧꯔꯛꯂꯤꯁꯦ꯫" ꯃꯄꯥꯜꯗꯒꯤ, "ꯏꯃꯥ! ꯏꯃꯥ!" ꯄ꯭ꯔꯦꯃꯤꯂꯥ ꯃꯤ ꯀꯧꯕ ꯃꯈꯣꯜ ꯇꯥꯏ ꯈꯟꯅ ꯊꯣꯛꯂꯛꯄꯅꯤ꯫ ꯙꯅꯕꯤꯔ ꯂꯦꯞꯂꯒ ꯂꯩꯔꯤꯕꯗꯨ ꯎꯕꯗ ꯍꯔꯥꯎꯅ, "ꯍꯩꯃꯥ, ꯏꯕꯨꯡꯉꯣ, ꯅꯪ ꯌꯧꯔꯛꯂꯕ ꯑꯣꯏꯔꯦ꯫ ꯂꯥꯎ, ꯂꯥꯎ, ꯀꯥꯈꯠꯂꯣ꯫ ꯅꯆꯜꯁꯨ ꯂꯣꯏꯁꯤꯟꯕ ꯂꯣꯏꯕꯨ ꯂꯣꯏꯔꯝꯂꯅꯤ꯫" ꯑꯁꯤ ꯍꯥꯏꯅ ꯏꯃꯨꯡꯗ ꯑꯣꯟꯁꯤꯜꯂꯒ ꯃꯆꯥꯕꯨ ꯀꯧꯏ꯫ "ꯏꯆꯟ! ꯏꯆꯟ! ꯅꯪꯕꯨ ꯂꯣꯏꯗ꯭ꯔꯤꯕꯅꯦ? ꯅꯕꯨꯡ ꯌꯧꯔꯛꯂꯦꯅꯦ ꯅꯪꯕꯣ!" ꯙꯅꯕꯤꯔ ꯈꯣꯡꯎꯞꯇꯨ ꯂꯧꯊꯣꯛꯀꯦ ꯇꯧꯏ꯫ "ꯌꯥꯔꯦ, ꯌꯥꯔꯦ, ꯂꯧꯊꯣꯛꯂꯅꯨ, ꯀꯥꯔꯛꯂꯣ ꯑꯗꯨꯝ꯫" ꯅꯤꯔꯂꯤꯃꯥ ꯇꯞꯂꯤ ꯇꯞꯂꯤ ꯊꯣꯛꯂꯛꯂꯦ꯫ ꯀꯥꯈꯠꯀꯦ ꯇꯧꯔꯝꯕ ꯅꯨꯄꯥꯗꯨ ꯇꯨꯃꯤꯟꯅ ꯂꯦꯞꯂꯒ ꯌꯦꯡꯗꯨꯅ ꯂꯩꯈ꯭ꯔꯦ꯫ "ꯍꯩꯃꯥ, ꯏꯆꯟ, ꯅꯪꯕꯨ ꯅꯁꯝꯗꯨ ꯄꯨꯟꯁꯤꯜꯂꯨ ꯌꯥꯗ꯭ꯔꯣ?" "ꯃꯥ, ꯏꯔꯨꯕꯒꯤ ꯁꯝꯁꯦ ꯆꯣꯠꯂꯤ ꯇꯧꯕꯅꯦ꯫" "ꯔꯕꯔ ꯑꯃ ꯍꯥꯞꯆꯤꯟꯈꯣ, ꯍꯣꯔꯦꯟ ꯀꯪꯂꯀꯥꯟꯗ ꯄꯨꯟꯁꯤꯟꯅꯕ꯫" ꯆꯪꯁꯤꯟꯗꯨꯅ ꯃꯆꯥꯕꯨ ꯃꯅꯝ ꯅꯝꯕꯤꯔꯒ, "ꯕꯨꯡꯉꯣ, ꯈꯔ ꯉꯟꯅ ꯍꯦꯛ ꯊꯤꯟꯕꯤꯔꯛꯎꯀꯣ ꯅꯆꯜꯁꯦ꯫" ꯙꯅꯕꯤꯔ ꯇꯨꯃꯤꯟꯅ ꯌꯦꯡꯂꯝꯕꯗꯨ ꯒ꯭ꯌꯥꯟ ꯈꯪꯂꯛꯂꯛꯏ꯫ "ꯍꯣꯏ ꯏꯃꯥ, ꯊꯤꯟꯖꯔꯛꯀꯦ꯫ ꯑꯗꯨꯗꯤ ꯊꯣꯛꯂꯁꯤ ꯃꯆꯥ꯫" ꯅꯤꯔꯂꯤꯃꯥ ꯃꯥꯅ ꯃꯥꯡ ꯊꯥꯔꯒ ꯊꯣꯛꯈ꯭ꯔꯦ꯫ ꯏꯃꯥ, ꯑꯗꯨꯗꯤ ꯑꯩꯈꯣꯏ ꯑꯃꯨꯛ ꯆꯠꯆꯔꯨꯈꯤꯒꯦ꯫" ꯑꯅꯤꯗꯨ ꯇꯨꯡꯃꯥꯡ ꯇꯧꯅ ꯊꯣꯡꯒꯥꯜꯗ ꯊꯣꯛꯃꯤꯟꯅꯔꯛꯂꯦ꯫ ꯅꯤꯔꯂꯤꯃꯥ ꯒꯥꯔꯤ ꯃꯅꯥꯛꯇꯨꯗ ꯇꯨꯃꯤꯟꯅ ꯂꯦꯞꯂꯒ ꯂꯩꯔꯝꯕꯗꯨꯗ, "ꯀꯩꯗꯧꯔꯦ?" "ꯊꯣꯡ ꯍꯥꯡꯕ ꯌꯥꯗꯦ, ꯂꯣꯛ ꯇꯧꯕ ꯃꯥꯜꯂꯦ꯫" ꯙꯅꯕꯤꯔ ꯂꯣꯛꯇꯨ ꯍꯥꯡꯂꯒ ꯆꯪꯁꯤꯟꯗꯨꯅ ꯒꯥꯔꯤꯒꯤ ꯊꯣꯡꯗꯨ ꯍꯥꯡꯗꯣꯛꯄꯤ꯫ ꯅꯤꯔꯂꯤꯃꯥꯁꯨ ꯒꯥꯔꯤꯗ ꯇꯞꯅ ꯀꯥꯈꯠꯂꯒ ꯐꯝꯈ꯭ꯔꯦ꯫ ꯊꯣꯡꯗꯨ ꯇꯞꯅ ꯊꯤꯡꯖꯤꯟꯕꯤꯔꯝꯂꯒ ꯃꯥꯁꯨ ꯒꯥꯔꯤꯗ ꯀꯥꯔꯛꯂꯦ, ꯑꯗꯨꯒ ꯇꯞꯂꯤ ꯇꯞꯂꯤ ꯊꯧꯕ ꯍꯧꯔꯛꯂꯦ꯫ "ꯗꯗꯥ, ꯈ꯭ꯔꯤꯁꯇꯤꯗꯤ ꯀꯗꯥꯏ?" "ꯃꯥꯗꯤ ꯌꯨꯝꯗ ꯂꯩꯍꯧꯔꯦ꯫" ꯅꯤꯔꯂꯤꯃꯥ ꯃꯃꯤꯠꯇꯨ ꯂꯥꯎꯊꯣꯛꯂꯒ, "ꯑꯦ, ꯀꯩꯒꯤ? ꯏꯃꯥꯗꯗꯤ ꯀꯩ ꯍꯥꯏꯅ ꯍꯥꯏꯔꯤꯕ ꯗꯗꯥꯅ ꯑꯗꯨꯗꯤ?" "ꯅꯌꯥ ꯅꯨꯄꯥꯁꯦ ꯆꯠꯇꯧꯔꯦ, ꯑꯗꯨꯅ ꯅꯆꯥꯅꯨꯄꯤꯁꯦ ꯀꯣꯏꯕ ꯉꯥꯏꯍꯥꯛ ꯆꯠꯃꯤꯟꯅꯔꯨꯒꯦ ꯍꯥꯏꯕ꯫ ꯏꯃꯥꯅꯁꯨ ꯍꯔꯥꯎ ꯍꯔꯥꯎ ꯌꯥꯕꯤꯔꯛꯏ꯫" ꯅꯤꯔꯂꯤꯃꯥ ꯋꯥꯒ ꯑꯝꯇ ꯈꯨꯝꯂꯛꯈꯤꯗ꯭ꯔꯦ꯫ ꯇꯨꯃꯤꯟꯅ ꯁꯥꯏꯠꯇ ꯌꯦꯡꯊꯣꯛꯂꯒ ꯂꯩꯈ꯭ꯔꯦ꯫ ꯃꯃꯥꯏꯗꯨ ꯏꯀꯥꯏꯕꯒꯤ ꯏꯉꯥꯡ ꯉꯥꯡꯁꯤꯜꯂꯤ꯫ ꯙꯅꯕꯤꯔꯁꯨ ꯅꯣꯛꯃꯤ ꯅꯣꯛꯃꯤ ꯒꯥꯔꯤꯗꯨ ꯑꯗꯨꯃꯛ ꯊꯧꯔꯤ꯫ ꯉꯥꯏꯍꯥꯛ ꯊꯧꯔꯕ ꯃꯇꯨꯡꯗ ꯌꯨꯝ ꯑꯃꯒꯤ ꯃꯃꯥꯡꯗ ꯒꯥꯔꯤꯗꯨ ꯈꯥꯝꯃꯤ꯫ ꯙꯅꯕꯤꯔ ꯇꯞꯅ, "ꯃꯆꯥ, ꯌꯧꯔꯦ, ꯀꯨꯝꯂꯁꯦ꯫" "ꯁꯤꯗꯤ ꯍꯣꯁꯄꯤꯇꯥꯜꯁꯨ ꯅꯠꯇꯅ?" "ꯉꯁꯤꯗꯤ ꯍꯣꯁꯄꯤꯇꯥꯜꯗ ꯆꯠꯇ꯭ꯔꯦ ꯍꯥꯏꯕ ꯃꯥꯗꯣ, ꯑꯗꯨꯒꯤ ꯃꯌꯨꯝꯗ ꯑꯣꯏꯅ ꯂꯥꯛꯄꯅꯤ꯫" ꯒꯥꯔꯤꯒꯤ ꯊꯣꯡꯗꯨ ꯍꯥꯡꯂꯒ ꯀꯨꯝꯊꯈ꯭ꯔꯦ, ꯑꯗꯨꯒ ꯅꯤꯔꯂꯤꯃꯥꯔꯣꯝꯒꯤ ꯁꯥꯏꯠꯀꯤ ꯊꯣꯡꯗꯨ ꯍꯥꯡꯕꯤꯔꯦ꯫ ꯅꯤꯔꯂꯤꯃꯥꯁꯨ ꯇꯞꯅ ꯀꯨꯝꯊꯔꯛꯂꯤ꯫ ꯑꯅꯤꯗꯨ ꯄꯨꯟꯅ ꯒꯦꯠꯇꯨ ꯍꯥꯡꯂꯒ ꯆꯪꯃꯤꯟꯅꯔꯛꯂꯦ꯫ "ꯚꯥꯏ, ꯚꯥꯏ ꯁꯨꯔꯖ!" ꯁꯨꯔꯖ ꯏꯃꯨꯡꯗꯒꯤ ꯄ꯭ꯔꯞ ꯄ꯭ꯔꯞ ꯊꯣꯛꯂꯛꯏ, ꯑꯗꯨꯒ ꯑꯅꯤꯗꯨ ꯈꯨꯠ ꯁꯣꯛꯅꯩ꯫ "ꯀꯣꯛ ꯆꯪꯂꯛꯀꯦ ꯍꯥꯏꯗꯦ, ꯀꯧꯗꯅ ꯑꯃꯨꯛ ꯂꯩ꯫" ꯙꯅꯕꯤꯔ ꯈꯣꯡꯎꯞꯇꯨ ꯂꯧꯊꯣꯛꯅꯕ ꯍꯥꯏꯗꯅ ꯇꯞꯅ ꯄꯥꯛꯊꯩ꯫ "ꯌꯥꯎꯖꯔꯁꯅꯨ, ꯀꯥꯈꯠꯂꯣ ꯁꯨꯝ꯫" ꯑꯅꯤꯗꯨ ꯅꯨꯡꯉꯥꯏꯇꯦ ꯍꯥꯏꯗꯨꯅ ꯈꯣꯡꯎꯞꯇꯨ ꯂꯧꯊꯣꯛꯂꯒ ꯇꯞꯅ ꯀꯥꯈꯠꯂꯛꯂꯦ꯫ ꯁꯨꯔꯖꯀ ꯂꯣꯏꯅꯅ ꯄꯨꯟꯅ ꯆꯪꯃꯤꯟꯅꯔꯛꯂꯦ꯫ ꯃꯌꯥꯏ ꯀꯥꯒꯤ ꯁꯣꯐꯥ ꯊꯥꯔꯤꯗꯨꯗ ꯄꯨꯟꯅ ꯐꯝꯃꯤꯟꯅꯩ ꯑꯍꯨꯝꯗꯨ꯫ ꯁꯨꯔꯖꯅ ꯇꯞꯅ ꯅꯤꯔꯂꯤꯃꯥꯗ ꯌꯦꯡꯂꯒ, "ꯆꯟ, ꯅꯪꯗ ꯋꯥꯍꯪ ꯈꯔ ꯍꯪꯒꯦꯀꯣ, ꯐꯖꯅ ꯑꯗꯨꯝ ꯈꯨꯝꯁꯤ, ꯏꯀꯥꯏꯕ ꯌꯥꯗꯦ꯫" ꯅꯤꯔꯂꯤꯃꯥ ꯍꯣꯏ ꯍꯥꯏꯕꯒꯨꯝꯅ ꯃꯉꯛꯇꯨ ꯅꯣꯝꯃꯤ꯫ ꯁꯨꯔꯖ ꯅꯨꯄꯤ ꯃꯆꯥꯗꯨꯗ ꯌꯦꯡꯂꯒ, "ꯏꯆꯟ, ꯅꯪꯒꯤ ꯃꯤꯡ ꯀꯩ ꯀꯧꯕ? ꯆꯍꯤꯅ ꯀꯌꯥ ꯁꯨꯔꯕ?" "ꯅꯤꯔꯂꯤꯃꯥ ꯀꯧꯋꯦ, ꯆꯍꯤ 18 ꯁꯨꯈ꯭ꯔꯦ, 19 ꯆꯪꯂꯛꯂꯤꯅꯦ꯫" "ꯀ꯭ꯂꯥꯁ ꯀꯌꯥ ꯇꯝꯂꯤꯕ ꯍꯧꯖꯤꯛꯅ?" "ꯍꯟꯗꯛ 12 ꯊꯥꯔꯤꯅꯦ꯫" ꯀꯩ ꯁ꯭ꯀꯨꯜꯗ ꯇꯝꯕ?" "ꯑꯦꯛꯁꯇ꯭ꯔꯥ ꯑꯦꯁꯇ꯫" ꯁꯨꯔꯖ ꯗꯅꯕꯤꯔꯗ ꯐꯠ ꯌꯦꯡꯂꯛꯏ, ꯑꯗꯨꯒ, "ꯈ꯭ꯔꯤꯁꯇꯤꯁꯨ ꯑꯦꯛꯁꯇ꯭ꯔꯥ ꯑꯦꯁꯇ ꯅꯠꯇ꯭ꯔꯣ ꯇꯝꯈꯤꯕꯗꯣ?" "ꯃꯥꯅꯤ, ꯊꯣꯏ ꯃꯃꯥꯟꯅꯕꯤꯅꯤ꯫" ꯁꯨꯔꯖ ꯃꯔꯧ ꯂꯩꯅ ꯌꯦꯡꯂꯛꯏ, ꯑꯗꯨꯒ ꯅꯣꯛꯃꯤ ꯅꯣꯛꯃꯤ, "ꯚꯥꯏ, ꯅꯪ ꯉꯥꯛꯇꯪ ꯐꯝꯂꯝꯃꯨ꯫ ꯆꯟ, ꯁꯣꯝ ꯀꯥꯁꯤꯗ ꯆꯪꯉꯛꯑꯣ꯫" "ꯚꯥꯏ, ꯑꯩ ꯌꯥꯎꯕ ꯌꯥꯔꯣꯏꯗ꯭ꯔꯣ ꯍꯥꯏꯁꯦ?" "ꯄꯛꯇꯦꯀꯣ ꯅꯨꯄꯥ ꯅꯪ, ꯑꯩ ꯀꯩꯁꯨ ꯇꯧꯔꯣꯏ, ꯋꯥꯔꯤ ꯈꯔ ꯁꯥꯒꯦ ꯇꯧꯅꯤ꯫" ꯑꯁꯤ ꯍꯥꯏꯔꯝꯂꯒ ꯆꯪꯈꯤ꯫ ꯙꯅꯕꯤꯔ ꯅꯤꯂꯤꯃꯥꯗ ꯑꯣꯟꯁꯤꯜꯂꯒ, "ꯆꯪꯉꯣ, ꯆꯪꯉꯣ, ꯗꯗꯥ ꯉꯥꯏꯔꯝꯗꯣꯏꯅꯤ ꯁꯤꯗ, ꯀꯤꯕ ꯌꯥꯗꯦꯀꯣ꯫" ꯅꯤꯂꯤꯃꯥ ꯇꯞꯅ ꯍꯧꯒꯠꯂꯒ ꯆꯪꯈꯤ ꯊꯪꯅꯕ ꯔꯨꯝꯗꯨꯗ꯫ ꯁꯨꯔꯖꯀꯤ ꯃꯃꯥꯅ, "ꯆꯥ ꯊꯛꯁꯤꯁꯦ, ꯏꯆꯥ ꯂꯥꯛꯀꯅꯤ ꯍꯥꯏꯕꯗ ꯏꯃꯥꯗꯤ ꯀꯌꯥ ꯍꯔꯥꯎꯔꯦ꯫" ꯙꯅꯕꯤꯔ ꯄꯤꯔꯛꯂꯤꯕ ꯆꯥꯗꯨ ꯂꯧꯔꯒ, "ꯏꯃꯥꯗꯤ ꯀꯨꯏꯔ ꯀꯨꯏꯔꯒ ꯅꯍꯥ ꯁꯨꯝ ꯑꯣꯏꯊꯣꯔꯛꯑꯦ, ꯀꯃꯥꯏꯅ ꯇꯧꯔꯤꯅꯣ?" "ꯃꯁꯤꯅ ꯍꯦꯛ ꯉꯥꯡꯕꯁꯤꯃ, ꯀꯅꯥ ꯅꯥꯏ ꯍꯥꯏꯕꯅꯣ ꯅꯣꯏꯒꯤ?" "ꯏꯆꯟ ꯑꯃ ꯃꯁꯥ ꯅꯨꯡꯉꯥꯏꯇꯕ, ꯑꯗꯨꯒꯤ ꯁꯨꯝ ꯌꯦꯡꯍꯟꯁꯤꯔꯅ ꯄꯨꯔꯛꯄꯅꯦ꯫" "ꯐꯖꯅ ꯍꯦꯛ ꯌꯦꯡꯍꯜꯂꯨ꯫ ꯆꯥꯛ ꯆꯥꯈ꯭ꯔꯁꯤꯀꯣ, ꯏꯃꯥ ꯆꯥꯛ ꯂꯣꯏꯁꯤꯟꯅꯕ ꯇꯧꯒꯦ꯫" "ꯏꯃꯥ, ꯆꯥꯛꯇꯤ ꯀꯣꯟꯅ ꯆꯥꯔꯒꯦ, ꯉꯁꯤꯗꯤ ꯅꯨꯡꯉꯥꯏꯔꯔꯣꯏ꯫" "ꯐꯔꯦ ꯐꯔꯦ, ꯑꯗꯨꯗꯤ ꯉꯥꯏꯍꯥꯛ ꯐꯝꯍꯧꯈꯣꯀꯣ, ꯏꯃꯥꯁꯨ ꯊꯕꯛ ꯑꯝꯇ ꯂꯣꯏꯁꯤꯜꯂꯨꯈꯤꯒꯦ꯫" "ꯍꯣꯏ ꯏꯃꯥ꯫" ꯉꯥꯏꯍꯥꯛ ꯀꯥꯎꯟꯁꯤꯂꯤꯡ ꯇꯧꯔꯕ ꯃꯇꯨꯡꯗ ꯑꯅꯤꯃꯛ ꯄꯨꯟꯅ ꯊꯣꯛꯃꯤꯟꯅꯔꯛꯂꯦ꯫ ꯅꯤꯔꯂꯤꯃꯥ ꯀꯞꯂꯨꯔꯕ ꯃꯥꯜꯂꯤ, ꯃꯃꯥꯏꯗꯨ ꯏꯉꯥꯡ ꯉꯥꯡꯁꯤꯜꯂꯤ꯫ ꯙꯅꯕꯤꯔ ꯐꯝꯂꯝꯕꯗꯨ ꯐꯨꯛ ꯍꯧꯒꯠꯂꯤ, ꯑꯗꯨꯒ ꯄ꯭ꯔꯞ ꯄ꯭ꯔꯞ ꯆꯪꯁꯤꯜꯂꯤ꯫ "ꯃꯆꯥ, ꯀꯩꯗꯧꯔꯦ?" ꯁꯨꯔꯖ ꯃꯥꯒꯤ ꯃꯔꯨꯞꯀꯤ ꯃꯇꯧꯗꯨꯅ ꯅꯣꯛꯐꯦꯠ ꯇꯧꯈꯤ꯫ "ꯀꯩꯁꯨ ꯇꯧꯕ ꯅꯠꯇꯦꯗ ꯚꯥꯏ, ꯆꯥꯛ ꯆꯥꯔꯒ ꯍꯜꯂꯣꯗꯅ꯫" "ꯌꯥꯔꯅꯤ ꯚꯥꯏ, ꯀꯣꯟꯅ ꯆꯥꯔꯒꯦ꯫" "ꯍꯣꯏ ꯍꯣꯏ꯫ ꯑꯗꯣ ꯏꯆꯟ, ꯅꯪ ꯀꯩꯁꯨ ꯈꯟꯖꯤꯟꯕ ꯌꯥꯗꯦꯀꯣ꯫ ꯅꯪꯅ ꯅꯨꯡꯉꯥꯏꯔꯛꯇ꯭ꯔꯁꯨ ꯅꯣꯏ ꯗꯗꯥꯁꯦ ꯁꯤꯗ ꯍꯦꯛꯇ ꯍꯥꯏꯌꯨ, ꯑꯗꯨꯒ ꯑꯩꯒꯤꯗ ꯂꯥꯛꯇꯧꯅꯤꯀꯣ꯫" ꯅꯤꯔꯂꯤꯃꯥ ꯃꯀꯣꯛꯇꯨ ꯇꯞꯅ ꯅꯣꯝꯃꯤ꯫ ꯙꯅꯕꯤꯔꯅ, "ꯚꯥꯏ, ꯑꯗꯨꯗꯤ ꯑꯩꯈꯣꯏ ꯑꯃꯨꯛ ꯆꯠꯅꯕ ꯇꯧꯔꯒꯦ꯫" "ꯍꯣꯏ ꯍꯣꯏ, ꯑꯗꯨꯗꯤ ꯚꯥꯏ, ꯀꯣꯟꯅ ꯄꯥꯎ ꯐꯥꯎꯅꯔꯁꯦ, ꯑꯩ ꯊꯣꯡꯒꯥꯜ ꯐꯥꯎꯕ ꯊꯤꯟꯗꯣꯛꯀꯦ꯫" ꯀꯨꯏꯅ ꯂꯩꯊꯗ꯭ꯔꯦ, ꯑꯍꯨꯝꯗꯨ ꯄꯨꯟꯅ ꯊꯣꯛꯃꯤꯟꯅꯔꯛꯂꯦ꯫ ꯒꯥꯔꯤ ꯃꯅꯥꯛ ꯌꯧꯕꯒ ꯊꯣꯡꯗꯨ ꯍꯥꯡꯂꯒ ꯅꯨꯄꯤꯗꯨ ꯀꯥꯍꯜꯂꯦ꯫ ꯑꯗꯨꯒ ꯁꯨꯔꯖꯇ ꯑꯣꯟꯁꯤꯜꯂꯒ, "ꯚꯥꯏ, ꯀꯃꯥꯏꯅ ꯇꯧꯕꯅꯣ?" "ꯀꯩꯁꯨ ꯇꯧꯔꯣꯏ꯫ ꯅꯪꯅ ꯍꯥꯏꯔꯛꯂꯤꯕ ꯃꯑꯣꯡꯗꯨꯒ ꯍꯥꯏꯔꯗꯤ ꯑꯩꯗꯤ ꯁꯦꯔꯤꯌꯁ ꯑꯣꯏꯔꯝꯂꯗ꯭ꯔꯥ ꯈꯜꯂꯨꯔꯕꯅꯤ꯫ ꯑꯗꯣ ꯀꯩꯁꯨ ꯊꯣꯏꯗꯣꯛꯄ ꯂꯩꯇꯦ꯫ ꯒꯨꯂꯤꯗꯨꯁꯨ ꯃꯔꯤꯗꯒꯤ ꯍꯦꯟꯅ ꯆꯥꯔꯝꯗ꯭ꯔꯤ꯫ ꯃꯥꯒꯤꯁꯦ ꯑꯀꯤꯕ ꯑꯃꯗꯤ ꯂꯣꯏꯅꯔꯤ ꯃꯁꯥꯁꯦ꯫ ꯑꯗꯨꯅ ꯐꯖꯅ ꯂꯣꯏꯅꯕꯤꯕ ꯑꯃꯗꯤ ꯆꯪꯉꯤ꯫" "ꯀꯔꯤ ꯃꯇꯥꯡꯒꯤ ꯑꯣꯏꯗꯣꯏꯅꯣ ꯚꯥꯏ, ꯑꯀꯤꯕ ꯍꯥꯏꯁꯦ?" ꯁꯨꯔꯖ ꯁꯣꯔ ꯁꯥꯡꯅ ꯍꯣꯟꯗꯣꯛꯂꯒ, "ꯑꯉꯥꯡꯁꯦ ꯃꯉꯣꯟꯗ ꯐꯣꯔꯁꯀꯨꯝꯕ ꯈꯔ ꯁꯤꯖꯤꯟꯅꯈ꯭ꯔꯦ, ꯑꯗꯨꯒꯤꯅꯤ꯫" ꯙꯅꯕꯤꯔ ꯂꯥꯡꯇꯛꯅꯅ, "ꯚꯥꯏ, ꯃꯌꯦꯛ ꯁꯦꯡꯅ ꯍꯥꯏꯌꯨ꯫" "ꯊꯥ 2ꯃꯨꯛꯀꯤ ꯃꯃꯥꯡꯗ ꯃꯥꯒ ꯈꯪꯅꯕ ꯅꯨꯄꯥꯅꯤ ꯍꯥꯏ꯫ ꯑꯗꯨꯅ ꯑꯉꯥꯡꯁꯦ ꯈꯨꯗꯨꯝ ꯆꯟꯅꯕ ꯍꯣꯠꯅꯔꯛꯄꯗ ꯃꯥꯅ ꯉꯝꯅꯕ ꯅꯥꯟꯊꯣꯔꯛꯄ ꯑꯣꯏꯔ ꯃꯥꯜꯂꯦ꯫ ꯑꯗꯨꯅ ꯃꯁꯥꯁꯤ ꯑꯀꯤꯕ ꯑꯃꯗꯤ ꯂꯣꯏꯅꯔꯤ꯫ ꯐꯖꯅ ꯂꯣꯏꯅꯕꯤꯔꯒ ꯀꯩꯁꯨ ꯇꯧꯔꯣꯏ꯫ ꯍꯤꯗꯥꯛ ꯊꯥꯕꯒꯤ ꯀꯩꯁꯨ ꯃꯔꯝ ꯂꯩꯇꯦ꯫" ꯙꯅꯕꯤꯔ ꯁꯣꯔ ꯁꯥꯡꯅ ꯍꯣꯟꯊꯔꯒ, "ꯐꯔꯦ ꯚꯥꯏ, ꯑꯀꯨꯞꯄ ꯋꯥꯔꯤꯗꯣ ꯀꯣꯟꯅ ꯐꯣꯟꯗ ꯇꯧꯔꯁꯦ꯫ ꯑꯗꯨꯗꯤ ꯑꯩꯁꯨ ꯆꯠꯅꯕ ꯇꯧꯔꯒꯦ꯫" ꯑꯅꯤꯗꯨ ꯃꯈꯨꯠ ꯁꯣꯛꯅꯩ꯫ ꯙꯅꯕꯤꯔꯁꯨ ꯒꯥꯔꯤꯗ ꯀꯥꯔꯛꯂꯒ ꯒꯥꯔꯤꯗꯨ ꯃꯐꯝꯗꯨꯗꯒꯤ ꯊꯧꯗꯣꯔꯛꯂꯦ꯫ ꯒꯥꯔꯤ ꯃꯅꯨꯡꯗꯅꯤ ꯙꯅꯕꯤꯔꯅ, "ꯃꯆꯥ, ꯆꯥꯛ ꯂꯥꯝꯗ꯭ꯔꯣ ꯅꯪꯕꯣ?" ꯏꯈꯪ ꯈꯪꯉꯤ ꯅꯨꯄꯤꯗꯨ, "ꯂꯥꯝꯃꯦ꯫" "ꯀꯩꯗꯧꯔꯒꯦ ꯅꯪꯕꯣ ꯏꯈꯪ ꯈꯪꯂꯤꯁꯦ?" "ꯀꯩꯁꯨ ꯇꯧꯗꯤꯌꯦ꯫" ꯙꯅꯕꯤꯔ ꯋꯥ ꯃꯈꯥ ꯇꯥꯔꯛꯇ꯭ꯔꯦ꯫ ꯒꯥꯔꯤꯗꯨ ꯇꯨꯃꯤꯟꯅ ꯊꯧꯔꯤ꯫ ꯁꯣꯝꯗꯅ ꯏꯂꯤꯖꯥꯕꯦꯠꯇꯨ ꯃꯌꯨꯝꯗ ꯆꯠꯂꯨꯒꯦꯅ ꯃꯕꯣꯛꯇ ꯍꯥꯏꯔꯝꯂꯒ ꯌꯨꯝꯗꯒꯤ ꯊꯣꯛꯂꯛꯄꯅꯤ꯫ ꯏꯂꯤꯖꯥꯕꯦꯠ ꯃꯃꯥꯒꯤ ꯃꯄꯥꯝꯗ ꯂꯩꯕꯅꯤ, ꯑꯁꯦꯡꯕ ꯃꯌꯨꯝꯅ ꯅꯝꯕꯣꯜꯗꯅꯤ꯫ ꯉꯔꯥꯡꯒꯤ ꯁꯥꯎꯅꯈꯤꯕꯗꯨꯅ ꯁꯅꯥꯊꯣꯏꯅ ꯙꯞ ꯇꯧꯔꯒ ꯀꯧꯊꯣꯛꯂꯤꯕꯅꯤ꯫ ꯏꯂꯤꯖꯥꯕꯦꯠꯁꯨ ꯏꯁꯥꯎ ꯁꯥꯎꯅ ꯊꯣꯛꯂꯛꯂꯒ ꯈꯥꯝꯂꯤꯕ ꯒꯥꯔꯤꯗꯨ ꯃꯈꯣꯜ ꯊꯣꯛꯅ ꯍꯥꯡꯂꯒ ꯀꯥꯔꯛꯂꯤꯕꯅꯤ꯫ ꯃꯥ ꯍꯦꯛ ꯀꯥꯔꯛꯄꯒ ꯒꯥꯔꯤꯁꯨ ꯊꯧꯕ ꯍꯧꯔꯛꯈꯤ꯫ ꯑꯅꯤꯗꯨ ꯒꯥꯔꯤ ꯃꯅꯨꯡꯗ ꯋꯥ ꯃꯆꯦꯠ ꯑꯃꯠꯇ ꯉꯥꯡꯅꯗꯦ꯫ ꯑꯔꯣꯏꯕꯤ ꯋꯥ ꯑꯃꯗꯤ ꯉꯥꯡꯅꯔꯒꯦ ꯈꯟꯅ ꯒꯥꯔꯗꯦꯟ ꯑꯃꯗ ꯂꯥꯛꯂꯤꯕꯅꯤ ꯑꯅꯤꯗꯨ꯫ ꯒꯥꯔꯤꯗꯨ ꯄꯥꯔꯛ ꯇꯧꯔꯝꯂꯒ ꯃꯅꯨꯡꯗ ꯄꯨꯟꯅ ꯆꯪꯃꯤꯟꯅꯔꯛꯂꯤ꯫ ꯃꯐꯝ ꯆꯥꯅ ꯍꯦꯛ ꯐꯝꯊꯕꯒ ꯏꯂꯤꯖꯥꯕꯦꯠꯅ ꯍꯧꯔꯛꯂꯤ꯫ "ꯇꯥꯃꯣꯆꯥꯅ ꯄꯥꯝꯃꯤꯁꯦ ꯀꯩꯅꯣ ꯍꯥꯏꯔꯣ? ꯑꯩꯒꯤ ꯅꯝꯕꯔꯒ ꯕ꯭ꯂꯣꯛꯀ ꯊꯝꯂꯗꯅ꯫" ꯁꯅꯥꯊꯣꯏ ꯁꯥꯎꯅ ꯃꯈꯨꯠꯇꯨꯅ ꯐꯨꯗꯒꯨꯝꯅ ꯊꯥꯡꯒꯠꯂꯒ, "ꯅꯪ ꯅꯨꯄꯥ ꯑꯇꯣꯞꯄ ꯀꯌꯥꯝ ꯄꯥꯝꯃꯤꯒꯦ? ꯐꯣꯇꯣꯒ ꯀꯥꯞꯃꯤꯟꯅꯔꯗꯅ, ꯑꯗꯨꯒ ꯁ꯭ꯇꯦꯇꯁꯇꯨꯗ ꯃꯥꯏ ꯀ꯭ꯔꯁ ꯀꯥꯏꯅ꯫ ꯅꯪꯒꯤꯁꯦ ꯑꯩ ꯎꯁꯤꯠꯇ꯭ꯔꯤ ꯅꯠꯇ꯭ꯔꯣ?" "ꯐꯨꯅꯦ ꯐꯨꯅꯦ, ꯉꯝꯃꯗꯤ ꯐꯨꯑꯣꯕ꯫ ꯅꯪꯅ ꯍꯤꯟꯗꯤ ꯐꯤꯜꯝꯒꯤ ꯍꯦꯔꯣꯏꯟ ꯁ꯭ꯇꯦꯇꯁꯇ ꯊꯝꯕ ꯃꯇꯝꯗ ꯑꯩꯅ ꯕ꯭ꯂꯣꯛ ꯊꯝꯕ꯭ꯔꯣ ꯅꯪꯒꯤ ꯅꯝꯕꯔꯗꯣ? ꯑꯗꯨꯒ ꯑꯩꯅ ꯃꯅꯤꯄꯨꯔ ꯃꯆꯥ ꯑꯃꯇꯪ ꯊꯝꯕꯗꯗꯤ ꯅꯪꯅ ꯍꯦꯛꯇ ꯕ꯭ꯂꯣꯛ ꯄꯤꯕꯅꯦꯕ, ꯅꯠꯇ꯭ꯔꯣ?" ꯑꯁꯤ ꯍꯥꯏꯔꯒ ꯀꯞꯊꯣꯔꯛꯂꯦ꯫ ꯑꯁ, ꯀꯔꯤꯅꯣ? ꯃꯤꯅ ꯇꯥꯔꯒ ꯐꯠꯇꯅ ꯈꯟꯕ ꯇꯥꯔꯦ꯫ ꯀꯞꯀꯅꯨꯁꯦ꯫" ꯃꯄꯤꯗꯨ ꯇꯞꯅ ꯇꯩꯊꯣꯛꯀꯦ ꯇꯧꯔꯨꯏ꯫ ꯏꯂꯤꯖꯥꯕꯦꯠꯅ ꯀꯞꯅ ꯀꯞꯅ, "ꯄꯤꯒ ꯑꯝꯇ ꯇꯩꯊꯣꯛꯄꯤꯔꯛꯀꯅꯨ꯫ ꯅꯪ ꯑꯩꯁꯦ ꯌꯥꯝ ꯊꯥꯖꯗꯕ ꯅꯠꯇ꯭ꯔꯣ? ꯑꯩꯕꯨ ꯉꯁꯤꯃꯛ ꯄꯨꯗꯧꯅꯤ ꯅꯪ꯫" "ꯑꯁ, ꯏꯂꯤ, ꯀꯥꯔꯟ ꯇꯥꯅꯨꯕ꯫ ꯇꯥꯃꯣꯆꯧꯒꯤ ꯉꯁꯤ ꯃꯥꯡꯒꯣꯜ ꯀꯥꯕ ꯆꯠꯈꯤꯗ ꯉꯥꯏꯔꯤꯕꯅꯤ꯫ ꯀꯣꯟꯅ ꯆꯦꯟꯁꯦ꯫" ꯏꯂꯤꯖꯥꯕꯦꯠ ꯍꯦꯛꯇ ꯂꯥꯎꯈꯠꯂꯛꯏ꯫ "ꯑꯗꯨꯗꯤ ꯑꯩꯗ ꯈꯠꯅꯕ ꯍꯧꯔꯛꯀꯅꯨ ꯈꯪꯕ꯭ꯔꯥ? ꯆꯦꯟꯕ ꯉꯝꯂꯣꯏꯗꯣꯏ ꯑꯣꯏꯔꯗꯤ ꯑꯩꯗꯤ ꯀꯤꯕꯤꯕ ꯅꯠꯇꯦ ꯈꯪꯕ꯭ꯔꯣ?" "ꯍꯣꯏꯕ, ꯍꯣꯏꯕ, ꯌꯥꯔꯦꯕ, ꯑꯩ ꯂꯥꯟꯖꯔꯦꯕ꯫ ꯍꯧꯖꯔꯔꯣꯏꯕ ꯅꯉꯣꯟꯗ꯫ ꯀꯞꯄꯤꯗꯨ ꯇꯣꯛꯑꯣ ꯑꯝꯇ꯫" ꯏꯂꯤꯖꯥꯕꯦꯠ ꯃꯄꯤꯗꯨ ꯐꯠ ꯐꯠ ꯇꯩꯊꯣꯛꯂꯒ ꯐꯨꯛ ꯍꯧꯒꯠꯂꯒ, "ꯆꯥꯛ ꯂꯥꯝꯃꯦ ꯑꯩ꯫ ꯅꯪꯅ ꯅꯊꯧ ꯂꯩꯇꯅ ꯑꯩꯕꯨ ꯄꯨꯕꯤꯔꯛꯂꯤꯅꯤꯅꯦ꯫" "ꯍꯣ ꯍꯣ, ꯅꯪꯅ ꯆꯥꯅꯤꯡꯕꯗꯣ ꯀꯩ ꯀꯩꯅꯣ ꯆꯥꯎꯔꯁꯤ ꯂꯥꯎ꯫" ꯏꯂꯤꯖꯥꯕꯦꯠꯅ ꯃꯃꯥꯡ ꯊꯪꯂꯒ ꯆꯠꯄ ꯍꯧꯏ꯫ ꯆꯠꯅ ꯆꯠꯅ, "ꯑꯩꯗꯤ ꯆꯤꯀꯟ ꯆꯥꯅꯤ ꯍꯥꯏꯁꯤꯅꯤ꯫" ꯁꯅꯥꯊꯣꯏ ꯃꯆꯤꯟꯗ ꯃꯨꯔꯨꯝ ꯃꯨꯔꯨꯝ ꯁꯣꯜꯂꯤ꯫ "ꯑꯉꯥꯡ ꯀꯣꯏꯕ꯭ꯔꯕꯨ ꯑꯩꯁꯦ ꯄꯨꯔꯥ ꯀꯩꯅꯣ ꯑꯣꯜꯂꯦ ꯑꯗꯨ ꯇꯧꯔꯦ꯫" ꯏꯂꯤꯖꯥꯕꯦꯠ ꯐꯠ ꯑꯣꯟꯁꯤꯜꯂꯛꯂꯒ, "ꯀꯔꯤꯅꯣ ꯂꯨꯍꯣꯡ ꯈꯣꯡꯊꯥꯡ ꯇꯧꯔꯤꯗꯣ? ꯆꯥꯛ ꯂꯥꯝꯃꯦ ꯍꯥꯏꯁꯤꯗ꯫" "ꯍꯣꯏ, ꯀꯔꯤꯅꯣ ꯈꯪꯗꯦ ꯋꯥꯅꯤ꯫" ꯑꯅꯤꯗꯨ ꯒꯥꯔꯤ ꯈꯥꯝꯂꯤꯕ ꯑꯗꯣꯝꯗ ꯂꯥꯛꯂꯦ꯫ ꯏꯂꯤꯖꯥꯕꯦꯠ ꯒꯥꯔꯤꯗ ꯐꯠ ꯀꯥꯈꯤ꯫ ꯁꯅꯥꯊꯣꯏꯁꯨ ꯒꯥꯔꯤꯗ ꯀꯥꯔꯛꯇꯨꯅ ꯒꯥꯔꯗꯦꯟꯗꯨꯗꯒꯤ ꯒꯥꯔꯤꯗꯨ ꯊꯧꯗꯣꯔꯛꯂꯦ꯫ ꯃꯤꯅꯤꯠ ꯈꯔꯒꯤ ꯃꯇꯨꯡꯗ ꯀꯦꯐꯦ ꯑꯃꯒꯤ ꯃꯃꯥꯡꯗ ꯒꯥꯔꯤꯗꯨ ꯈꯥꯝꯂꯒ ꯑꯅꯤꯗꯨ ꯃꯅꯨꯡꯗ ꯄꯨꯟꯅ ꯆꯪꯃꯤꯟꯅꯔꯛꯂꯒ ꯐꯝꯊꯕꯗ ꯉꯥꯏꯔꯤ꯫ ꯏꯂꯤꯖꯥꯕꯦꯠꯇꯨ ꯃꯃꯤꯠ ꯃꯅꯥ ꯆꯞ ꯌꯨꯡꯈꯠꯈ꯭ꯔꯦ꯫ ꯑꯗꯨꯗꯩꯗꯤ ꯁꯅꯥꯊꯣꯏꯒꯤ ꯈꯨꯗꯥꯡꯗꯨ ꯇꯥꯞ ꯄꯥꯏꯔꯒ ꯆꯤꯡꯂꯒ ꯀꯦꯐꯦꯗꯨꯒꯤ ꯋꯥꯡꯃꯗ ꯄꯨꯊꯣꯔꯛꯂꯒ ꯒꯥꯔꯤꯗ ꯄ꯭ꯔꯞ ꯄ꯭ꯔꯞ ꯀꯥꯔꯛꯂꯦ꯫ "ꯄ꯭ꯔꯞ ꯄ꯭ꯔꯞ ꯊꯧꯔꯣ ꯍꯥꯏꯕꯅꯤ ꯒꯥꯔꯤꯁꯦ, ꯀꯅꯥ ꯉꯥꯏꯔꯤꯅꯣ ꯅꯪ?" ꯁꯅꯥꯊꯣꯏꯗꯤ ꯏꯉꯥꯎ ꯉꯥꯎꯅ ꯒꯥꯔꯤꯗꯨ ꯈꯪꯊꯧ ꯊꯧꯈꯤ꯫